ꯑꯩꯒꯤ ꯂꯥꯏꯕꯛꯇ ꯀꯔꯤ ꯊꯣꯛꯂꯒꯗꯒꯦ ꯍꯥꯏꯕꯗꯤ ꯈꯪꯗꯦ ꯑꯗꯨꯒ ꯑꯩꯕꯨ ꯄꯨꯛꯆꯦꯜ ꯂꯦꯞꯇꯕꯒꯨꯝ ꯂꯧꯕꯗꯤ ꯂꯧꯒꯅꯨ ꯏꯕꯨꯡ ꯌꯥꯡꯂꯕ ꯅꯤꯡꯉꯣꯜꯒꯤ ꯄꯨꯛꯅꯤꯡꯕꯨ ꯀꯔꯝꯅ ꯊꯥꯖꯒꯗꯕꯅꯣ ꯀꯔꯝꯅ ꯌꯥꯡꯏ ꯍꯥꯏꯔꯤꯕ ꯑꯗꯨꯕꯨꯗꯤ ꯑꯁꯦꯡꯕ ꯈꯪꯒꯅꯤ ꯅꯍꯥꯛꯀꯤ ꯅꯃꯤꯠ ꯑꯅꯤꯗꯨ ꯌꯦꯡꯂꯒ ꯑꯄꯪꯕꯤ ꯆꯪꯅꯤꯡꯅ ꯌꯦꯡꯉꯨ ꯍꯥꯏꯕꯒꯨꯝ ꯏꯀꯥꯏ ꯏꯀꯤ ꯊꯥꯗꯨꯅ ꯃꯥꯏꯊꯣꯡ ꯊꯥꯡꯒꯠꯂꯛꯏ ꯄꯥꯔꯤꯅ ꯃꯁꯥꯅꯧꯒꯤ ꯂꯧꯊꯣꯛ ꯂꯧꯀꯣꯏ ꯂꯩꯇꯕꯗꯨ ꯎꯕꯗ ꯃꯊꯟꯇꯅ ꯃꯊꯟꯇꯕꯨ ꯋꯥꯔꯧꯗꯕ ꯉꯝꯂꯛꯇꯦ ꯌꯦꯡꯉꯨ ꯅꯤꯡꯉꯣꯜꯒꯤ ꯄꯨꯛꯅꯤꯡꯗ ꯊꯥꯡꯉꯩꯃꯛ ꯁꯦꯡꯅ ꯅꯨꯡꯉꯥꯏꯔꯝꯗ꯭ꯔ ꯃꯥꯜꯂꯦ ꯃꯤꯠꯁꯅꯥ ꯑꯅꯤꯃꯛ ꯇꯔꯪ ꯏꯄꯥꯜ ꯂꯥꯡꯂꯝꯂꯦ ꯄꯥꯔꯤꯅ ꯃꯗꯨ ꯍꯦꯛ ꯎꯔꯨꯕꯗ ꯃꯤꯄꯥꯏꯕꯒ ꯂꯣꯏꯅꯅ ꯑꯩꯗꯤ ꯆꯨꯝꯅꯇ ꯂꯛꯅꯔꯨꯕꯅꯤ ꯀꯔꯤꯒꯤ ꯃꯤꯠꯇ ꯏꯔꯥ ꯆꯦꯜꯂꯤ ꯄꯥꯔꯤꯅ ꯃꯍꯥꯛꯀꯤ ꯐꯤꯖꯤꯟꯅ ꯆꯪꯅꯤꯡꯒꯤ ꯃꯤꯠꯇꯒꯤ ꯁꯤꯟꯊꯔꯛꯄ ꯄꯤꯔꯥꯡ ꯇꯩꯊꯣꯛꯄꯤꯔꯦ ꯅꯤꯡꯉꯣꯜꯒꯤ ꯑꯇꯤꯡꯕ ꯄꯨꯛꯅꯤꯡꯗ ꯄꯥꯔꯤ ꯃꯥꯕꯨ ꯀꯌꯥ ꯂꯨꯅ ꯈꯟꯖꯕꯒꯦ ꯈꯜꯂꯨꯕꯃꯛꯇꯗ ꯄꯦꯟꯈ꯭ꯔꯗꯨꯅ ꯁꯥꯅꯧꯒꯤ ꯃꯥꯏꯊꯣꯡ ꯊꯝꯕꯥꯜꯕꯨ ꯂꯍꯤ ꯆꯨꯞꯄꯒꯨꯝ ꯌꯦꯡꯖꯔꯤ ꯃꯥꯒꯤ ꯃꯃꯤꯠ ꯑꯅꯤꯅ ꯆꯪꯅꯤꯡꯗꯤ ꯃꯗꯨ ꯑꯣꯛꯄ ꯉꯝꯖꯈꯤꯗꯦ ꯃꯃꯤꯠ ꯎꯏꯁꯤꯟꯈ꯭ꯔꯦ ꯃꯀꯣꯛ ꯉꯥꯎꯈ꯭ꯔꯦ ꯁꯥꯅꯧꯒꯤ ꯈꯣꯡꯐꯝ ꯁꯣꯏꯔꯨꯔꯦ ꯃꯔꯝ ꯂꯩꯇꯅ ꯅꯨꯡꯁꯥ ꯐꯨꯏꯅ ꯍꯣꯜꯂꯛꯏ ꯏꯈꯪ ꯈꯪꯅ ꯑꯃꯨꯛ ꯍꯟꯗꯣꯛꯂꯛꯏ ꯄꯥꯔꯤꯅ ꯍꯥꯏꯔꯛꯏ ꯑꯗꯨꯕꯨ ꯆꯪꯅꯤꯡ ꯅꯪꯅ ꯍꯥꯏꯕꯒꯨꯝ ꯇꯨꯡꯗ ꯀꯔꯤ ꯊꯣꯛꯂꯒꯗꯒꯦ ꯍꯥꯏꯕ ꯀꯅꯥꯅꯁꯨ ꯂꯦꯞꯄ ꯉꯝꯂꯣꯏ ꯆꯪꯅꯤꯡ ꯃꯪꯐꯥꯎꯅꯔꯦ ꯐꯪꯒꯦ ꯅꯤꯡꯅ ꯇꯥꯟꯕꯗꯨ ꯐꯪꯗ꯭ꯔꯤꯉꯩꯗ ꯅꯨꯡꯉꯥꯏꯅꯩ ꯑꯇꯥꯟꯕ ꯀꯧꯕꯗ ꯐꯪꯅꯤꯡꯕ ꯌꯥꯎꯏ ꯐꯪꯅꯤꯡꯕ ꯑꯗꯨꯗ ꯅꯨꯡꯉꯥꯏꯅꯩ ꯆꯪꯅꯤꯡꯅ ꯄꯥꯔꯤꯒꯤ ꯋꯥꯗꯨ ꯇꯥꯔꯒ ꯑꯃꯨꯛ ꯃꯄꯨꯛꯅꯤꯡ ꯍꯜꯂꯤ ꯑꯃꯨꯛꯁꯨ ꯃꯥꯡꯗ ꯆꯪꯁꯤꯜꯂꯤ ꯂꯧꯁꯤꯡ ꯇꯥꯔꯛꯂꯕ ꯑꯗꯨꯗ ꯏꯀꯥꯏꯕ ꯊꯨꯡꯂꯔꯦ ꯃꯥꯏꯊꯣꯡ ꯄꯨꯕ ꯉꯝꯗ꯭ꯔꯗꯨꯅ ꯈꯣꯡꯕꯤ ꯂꯩꯃꯥꯏꯗ ꯇꯛ ꯑꯔꯥꯞꯄꯗ ꯃꯤꯠꯌꯦꯡ ꯂꯣꯠꯂꯛꯏ ꯃꯇꯝ ꯑꯁꯤꯃꯛꯇꯗ ꯄꯥꯝꯍꯩꯕꯤꯁꯨ ꯄꯨꯈ꯭ꯔꯤ ꯑꯗꯣꯝꯗ ꯏꯁꯤꯡ ꯁꯣꯛꯀꯗꯧꯕꯒꯤ ꯂꯥꯛꯂꯤ ꯄꯨꯈ꯭ꯔꯤꯒꯤ ꯈꯔꯥꯗ ꯇꯥꯔꯤꯕ ꯑꯀꯥꯏꯕ ꯄꯨꯟꯗꯨ ꯎꯔꯒ ꯀꯅꯥꯒꯤ ꯄꯨꯟꯅꯣ ꯍꯥꯏꯅ ꯂꯩꯗꯨꯅ ꯌꯦꯡꯅ ꯌꯦꯡꯅ ꯈꯔꯥꯗ ꯀꯨꯝꯊꯈ꯭ꯔꯦ ꯏꯁꯤꯡ ꯁꯣꯛꯂꯒ ꯄꯨꯈ꯭ꯔꯤ ꯃꯄꯥꯟꯗ ꯀꯥꯒꯦ ꯂꯩꯊꯣꯔꯛꯄꯗ ꯑꯍꯥꯡꯕ ꯃꯐꯝ ꯑꯗꯣꯝꯗ ꯁꯝꯕꯜ ꯃꯔꯨꯝꯗ ꯄꯥꯔꯤ ꯆꯪꯅꯤꯡ ꯑꯅꯤꯅ ꯂꯦꯞꯂꯝꯕꯗꯨ ꯎꯔꯨꯔꯦ ꯃꯈꯣꯏ ꯑꯅꯤꯗꯤ ꯎꯗꯦ ꯄꯥꯝꯍꯩꯕꯤꯅ ꯃꯍꯧꯁꯥꯒꯨꯝ ꯀꯧꯒꯦ ꯅꯤꯡꯂꯕꯁꯨ ꯀꯧꯕ ꯉꯝꯈꯤꯗ꯭ꯔꯦ ꯃꯋꯣꯜ ꯃꯋꯣꯜ ꯈꯜꯂꯨꯔꯒ ꯆꯠꯂꯒꯦ ꯍꯥꯏꯗꯨꯅ ꯂꯝꯕꯤꯔꯣꯝꯗ ꯃꯃꯥꯏ ꯑꯣꯜꯂꯛꯂꯦ ꯃꯍꯧꯁꯥꯒ ꯃꯥꯟꯅꯗꯕ ꯃꯆꯥꯒꯤ ꯁꯥꯖꯠ ꯎꯕꯗ ꯃꯃꯥ ꯑꯣꯏꯕꯤ ꯃꯥꯒꯤ ꯃꯕꯨꯛꯇ ꯆꯤꯡꯅꯗꯕ ꯉꯝꯈꯤꯗ꯭ꯔꯦ ꯏꯪꯈꯣꯜ ꯆꯤꯊꯦꯛ ꯌꯧꯈ꯭ꯔꯦ ꯑꯃꯨꯛꯁꯨ ꯍꯟꯅ ꯌꯦꯡꯂꯛꯏ ꯃꯈꯣꯏ ꯑꯅꯤꯃꯛ ꯎꯈꯤꯗ꯭ꯔꯦ ꯆꯤꯡꯗ ꯇꯣꯡꯕꯤ ꯆꯪꯅꯤꯡꯗꯨ ꯃꯃꯥ ꯁꯛꯅ ꯅꯥꯎꯀꯣꯜꯂꯛꯄꯅꯤ ꯃꯍꯥꯛꯅ ꯑꯃꯔꯣꯝꯗ ꯃꯃꯥ ꯃꯆꯥ ꯑꯅꯤꯕꯨ ꯈꯨꯂꯥꯛꯄꯅ ꯌꯣꯛ ꯊꯥꯛꯇꯨꯅ ꯑꯀꯤ ꯑꯈꯪ ꯈꯪꯍꯟꯗꯅ ꯉꯁꯤ ꯐꯥꯎꯕ ꯊꯝꯕꯤꯔꯛꯂꯤ ꯋꯥꯈꯜꯅ ꯂꯪꯒꯨꯝ ꯄꯨꯟꯈ꯭ꯔꯤ ꯃꯄꯥꯝ ꯅꯨꯡꯁꯤ ꯀꯧꯕꯅ ꯄꯥꯔꯤ ꯆꯪꯅꯤꯡ ꯑꯅꯤꯕꯨ ꯀꯤꯁꯤ ꯄꯔꯩ ꯂꯥꯛꯂꯝꯕ ꯊꯣꯛꯂꯕꯗꯤ ꯃꯃꯥ ꯑꯣꯏꯕꯤ ꯃꯍꯥꯛꯅ ꯀꯔꯝꯅ ꯊꯣꯛꯀꯅꯤ ꯄꯥꯔꯤꯅ ꯃꯩꯇꯩꯅꯤ ꯆꯪꯅꯤꯡꯅ ꯂꯝꯂꯥꯟꯕꯤꯅꯤ ꯄꯟꯊꯧ ꯂꯃꯟ ꯇꯣꯜꯂꯤꯕ ꯄꯥꯔꯤꯅꯤ ꯋꯥꯈꯜ ꯑꯁꯤꯃꯛꯇꯅ ꯄꯥꯝꯍꯩꯕꯤ ꯉꯁꯤ ꯐꯥꯎꯕ ꯍꯤꯡꯕ ꯉꯝꯖꯔꯤꯕꯅꯤ ꯃꯍꯥꯛꯅ ꯌꯥꯔꯕꯁꯨ ꯆꯠꯅꯕꯤꯅꯗꯤ ꯌꯥꯕꯤꯔꯣꯏ ꯑꯅꯤꯁꯤꯒꯤ ꯂꯩꯄꯨꯟ ꯑꯣꯏꯕ ꯃꯃꯥꯅ ꯎꯈꯤ ꯍꯥꯏꯕ ꯄꯥꯔꯤ ꯆꯪꯅꯤꯡꯗꯤ ꯈꯪꯗ꯭ꯔꯤ ꯄꯥꯔꯤꯅ ꯍꯥꯏꯔꯛꯏ ꯍꯌꯦꯡꯗꯤ ꯆꯤꯡꯗ ꯀꯥꯔꯨꯁꯤ ꯆꯤꯡꯒꯤ ꯂꯩꯔꯥꯡ ꯍꯦꯛꯂꯨꯁꯤ ꯀꯔꯤ ꯍꯥꯏꯕꯒꯦ ꯏꯄꯥꯒꯤ ꯋꯥ ꯇꯥꯗ꯭ꯔꯕꯗꯤ ꯆꯠꯄ ꯉꯝꯂꯣꯏ ꯀꯔꯤ ꯍꯥꯏꯒꯗꯧꯔꯤꯕ ꯃꯍꯧꯁꯥ ꯑꯉꯥꯡ ꯑꯣꯏꯔꯤꯉꯩꯗꯗꯤ ꯄꯪꯆꯠ ꯆꯠꯂꯝꯃꯤ ꯑꯗꯨꯕꯨ ꯍꯧꯖꯤꯛꯇꯤ ꯌꯥꯗ꯭ꯔꯦ ꯀꯔꯤ ꯍꯥꯏꯅ ꯍꯪꯒꯅꯤ ꯅꯍꯥꯛꯀ ꯂꯩ ꯊꯤꯕ ꯆꯠꯂꯨꯒꯦ ꯍꯥꯏꯗꯨꯉꯥꯏꯗꯅ ꯃꯥꯡꯂꯦ ꯃꯥꯡꯂꯦ ꯑꯩꯕꯨ ꯄꯜꯂꯨꯕ ꯌꯥꯗꯦ ꯀꯔꯤꯒꯤ ꯍꯨꯔꯥꯟꯕ ꯆꯠꯄꯁꯨ ꯅꯠꯇꯅ ꯅꯣꯛꯂꯗꯨꯅ ꯍꯥꯏꯔꯛꯏ ꯑꯗꯨꯕꯨ ꯄꯥꯔꯤꯗꯤ ꯅꯨꯡꯁꯥ ꯊꯤꯈ꯭ꯔꯦ ꯍꯨꯔꯥꯟꯕ ꯅꯠꯇ꯭ꯔꯕꯁꯨ ꯑꯩꯕꯨ ꯄꯟꯕꯤꯒꯅꯨ ꯑꯗꯨꯗꯤ ꯀꯔꯝꯅ ꯂꯩ ꯊꯤꯕ ꯆꯠꯀꯦ ꯍꯥꯏꯒꯅꯤ ꯑꯩꯗꯤ ꯅꯨꯄꯤ ꯃꯆꯥꯅꯤ ꯀꯅꯥꯒ ꯆꯠꯀꯅꯤ ꯍꯪꯂꯒ ꯀꯔꯤ ꯍꯥꯏꯅ ꯈꯨꯝꯒꯅꯤ ꯅꯃꯥꯟꯅꯕꯤꯁꯤꯡꯒꯅꯤ ꯍꯥꯏꯌꯨꯗꯅ ꯑꯍꯜ ꯑꯣꯏꯔꯕ ꯏꯄꯥꯗ ꯃꯤꯅꯝꯕ ꯉꯝꯂꯣꯏ ꯈꯪꯂꯛꯄ ꯊꯣꯛꯂꯕꯗꯤ ꯑꯩ ꯉꯝꯖꯔꯣꯏ ꯑꯩꯒ ꯆꯠꯀꯅꯤ ꯁꯣꯏꯗꯅ ꯍꯥꯏꯕ ꯉꯝꯒꯗ꯭ꯔꯥ ꯀꯔꯤꯒꯤ ꯉꯝꯗꯅꯤ ꯅꯍꯥꯛ ꯉꯝꯂꯣꯏꯗꯔꯥ ꯑꯩꯗꯤ ꯏꯀꯥꯏꯕꯣ
ꯏꯃꯥꯅ ꯍꯪꯂꯒ ꯑꯗꯨꯝꯅ ꯈꯨꯝꯕ ꯉꯝꯂꯣꯏꯕ? ꯑꯗꯨ ꯑꯣꯏꯔꯒ ꯑꯩꯅ ꯍꯥꯏꯕꯤꯅꯤ, ꯍꯥꯏꯕꯤꯌꯨꯔꯥ? ꯍꯥꯏꯔꯨꯅꯨ ꯆꯪꯅꯤꯡ, ꯇꯣꯛꯇ ꯇꯣꯛꯂꯁꯤ꯫ ꯇꯣꯛꯄ ꯌꯥꯗꯦ, ꯑꯩꯅ ꯍꯧꯕꯁꯨ ꯅꯠꯇꯅ ꯅꯍꯥꯛꯅ ꯍꯧꯕ ꯃꯈꯩ ꯍꯧꯔꯒ ꯇꯣꯛꯄ ꯌꯥꯗꯦ꯫ ꯑꯋꯣꯏꯕꯅꯤ ꯆꯪꯅꯤꯡ, ꯑꯩꯁꯨ ꯍꯥꯏꯔꯤꯕꯁꯤꯅꯤ, ꯑꯋꯣꯏꯕꯅꯤ꯫ ꯐꯔꯦ, ꯑꯩꯅ ꯊꯣꯛꯄ ꯉꯥꯡꯅꯔꯨꯔꯒꯦ꯫ ꯏꯃꯥꯗ ꯇꯥꯛꯇ꯭ꯔꯕꯗꯤ ꯑꯩꯁꯨ ꯆꯠꯃꯤꯟꯅꯕ ꯉꯝꯂꯔꯣꯏ꯫ ꯏꯃꯥꯅ ꯈꯪꯂꯛꯂꯒ ꯀꯔꯤ ꯈꯨꯝꯒꯅꯤ? ꯑꯩꯒ ꯆꯠꯃꯤꯟꯅꯩ ꯍꯥꯏꯅ ꯁꯥꯎꯒꯗ꯭ꯔꯅꯤ? ꯁꯥꯎꯗꯤ ꯁꯥꯎꯔꯣꯏ꯫ ꯑꯗꯨꯗꯤ ꯀꯔꯤꯒꯤꯅꯣ? ꯑꯩꯅ ꯍꯥꯏꯖꯕ ꯉꯝꯂꯣꯏꯗꯧꯕ? ꯑꯗꯨꯕꯨ ꯑꯩꯅ ꯍꯥꯏꯕꯤꯒꯦ ꯍꯥꯏꯔꯤꯕꯁꯤꯅꯤ꯫ ꯑꯁꯨꯝꯅ ꯍꯥꯏꯅꯔꯤꯉꯩꯗ ꯆꯪꯅꯤꯡꯈꯣꯝꯕꯤꯒꯤ ꯃꯇꯥ ꯒꯥꯏꯅꯦꯝꯅꯩ ꯃꯥꯏꯀꯩ ꯑꯗꯣꯝꯗ ꯂꯥꯛꯂꯤ꯫ ꯃꯕꯥꯅꯤꯕꯨ ꯎꯔꯗꯨꯅ ꯑꯔꯥꯞꯄꯗꯒꯤ ꯀꯧꯔꯛꯏ, ꯆꯪꯅꯤꯡ ꯏꯇꯥ, ꯈꯨꯂꯥꯛꯄ ꯏꯄꯥꯅ ꯅꯪꯕꯨ ꯊꯤꯍꯧꯕꯅꯤ꯫ ꯄꯥꯔꯤ ꯋꯥ ꯑꯃꯠꯇ ꯉꯥꯡꯂꯝꯗꯅ ꯆꯠꯈꯤꯒꯦ ꯍꯥꯏꯅ ꯃꯃꯥꯏ ꯂꯩꯊꯣꯛꯏ꯫ ꯆꯪꯅꯤꯡꯅ ꯆꯠꯈꯤꯒꯅꯨ ꯈꯥꯝꯂꯛꯏ꯫ ꯀꯔꯤꯒꯤ ꯆꯠꯀꯗꯧꯔꯤꯕꯅꯣ? ꯏꯄꯥꯒꯤ ꯃꯤꯡ ꯄꯜꯂꯛꯄꯗ ꯀꯤꯔꯕ꯭ꯔꯥ? ꯑꯗꯨ ꯑꯣꯏꯔꯦꯀꯣ? ꯄꯥꯔꯤꯅ, ꯀꯤꯕꯒꯤ ꯅꯠꯇꯦ, ꯏꯀꯥꯏꯕ꯫ ꯈꯨꯂꯥꯛꯄꯅ ꯁꯥꯎꯔꯝꯂꯒꯅꯤ, ꯆꯠꯂꯁꯤꯁꯦ꯫ ꯏꯇꯥ ꯒꯥꯏꯅꯦꯝꯅꯩ, ꯅꯍꯥꯛ ꯂꯥꯛꯄ ꯌꯥꯝꯅ ꯐꯔꯦ꯫ ꯍꯌꯦꯡꯗꯤ ꯑꯩꯈꯣꯏ ꯆꯤꯡꯗ ꯂꯩ ꯊꯤꯕ ꯆꯠꯀꯅꯤ, ꯅꯍꯥꯛꯁꯨ ꯆꯠꯂꯨꯁꯤ꯫ ꯄꯥꯔꯤ ꯏꯕꯨꯡꯒꯔꯥ, ꯑꯩꯅ ꯌꯥꯎꯕꯤꯌꯨ ꯅꯦꯛꯆꯔꯤ꯫ ꯑꯗꯨ ꯑꯣꯏꯔꯕꯗꯤ ꯑꯩꯁꯨ ꯆꯠꯀꯅꯤ꯫ ꯆꯪꯅꯤꯡꯅ ꯄꯥꯔꯤꯗ ꯍꯌꯦꯡ ꯍꯧꯕꯤꯔꯛꯂꯒꯦ ꯍꯥꯏꯔꯝꯂꯒ ꯃꯇꯥꯒꯤ ꯅꯥꯛ ꯇꯥꯅ ꯆꯦꯟꯈ꯭ꯔꯦ꯫ ꯄꯥꯔꯤ ꯏꯉꯛ ꯉꯛꯅ ꯂꯦꯞꯍꯧꯔꯦ꯫ ꯀꯣꯔꯧ ꯈꯣꯡꯗꯣꯏ ꯍꯨꯜꯂꯝꯗꯥꯏ ꯕꯣꯔꯥꯛ ꯈꯣꯡꯅꯨꯡꯗꯒꯤ ꯍꯧꯔꯛꯄ ꯑꯣꯏꯅꯥꯝꯂꯣꯡ ꯆꯤꯡꯖꯤꯟꯗ ꯆꯥꯎꯔꯨꯕ ꯃꯥꯂꯪꯕꯗꯤ ꯌꯧꯔꯛꯂꯦ꯫ ꯈꯧꯕꯨꯝ ꯆꯤꯡꯃꯥꯏ ꯑꯁꯣꯝꯗ ꯎꯅ ꯎꯅ ꯍꯥꯎꯔꯩ ꯅꯣꯡꯄꯣꯛ ꯃꯩꯔꯥꯜꯂꯤ꯫ ꯇꯥꯡꯂꯧ ꯆꯨꯞꯅ ꯌꯥꯔꯦꯛꯄ ꯈꯣꯏꯃꯨ ꯅꯍꯥ ꯌꯥꯀꯥꯏꯔꯦ꯫ ꯆꯤꯡꯅꯨꯡ ꯃꯅꯨꯡꯗꯒꯤ ꯁꯦꯛꯂꯥ ꯁꯪꯒꯨ ꯄꯥꯏꯔꯛꯂꯦ, ꯀꯣꯔꯧ ꯃꯥꯕꯨ ꯑꯣꯛꯄꯒꯨꯝ꯫ ꯌꯨꯝꯗ ꯌꯣꯛꯄꯤ ꯄꯣꯝꯕꯤꯅ ꯁꯦꯛꯂꯥ ꯃꯄꯥꯡ ꯎꯔꯒ ꯁꯪꯒꯨꯂꯛꯇ ꯇꯤꯅꯤꯡꯕꯅ ꯄꯣꯝꯕꯤ ꯃꯈꯣꯏ ꯊꯤꯜꯂꯛꯏ꯫ ꯍꯩꯀꯣꯜ ꯂꯩꯀꯣꯜ ꯄꯨꯝꯅꯃꯛ ꯍꯩꯔꯥꯡ ꯂꯩꯔꯥꯡꯅ ꯂꯩꯇꯦꯡꯂꯤ꯫ ꯄꯟꯊꯧꯒꯤ ꯇꯣꯝꯄꯣꯛꯄꯤ ꯆꯪꯅꯤꯡꯈꯣꯝꯕꯤꯁꯨ ꯌꯥꯀꯥꯏꯔꯦ꯫ ꯄꯨꯛꯅꯤꯡꯒꯤ ꯃꯄꯥꯟ ꯇꯥꯡꯖꯕꯤ ꯄꯥꯔꯤꯒ ꯆꯤꯡꯗ ꯀꯥꯔꯨꯒꯅꯤ ꯈꯜꯂꯨꯕꯃꯛꯇꯗ ꯄꯥꯡꯒꯗꯕ ꯃꯊꯧ ꯑꯄꯨꯝꯕ ꯃꯔꯅꯥꯏ ꯂꯣꯏꯖꯈꯤꯕꯒ ꯃꯥꯟꯅꯔꯦ꯫ ꯉꯔꯥꯡꯗꯤ ꯂꯤꯡꯖꯦꯜ ꯐꯅ ꯍꯥꯏꯔꯝꯃꯤ, ꯄꯟꯊꯧꯀꯥꯗ ꯇꯥꯛꯂꯝꯒꯅꯤ ꯍꯥꯏꯅ꯫ ꯑꯗꯨꯕꯨ ꯉꯝꯗ꯭ꯔꯦ ꯉꯁꯤꯗꯤ ꯃꯇꯝꯗꯨ ꯑꯣꯏꯔꯛꯂꯕꯗ꯫ ꯆꯠꯇꯕꯁꯨ ꯌꯥꯗꯦ, ꯆꯠꯅꯤꯡꯉꯤ꯫ ꯑꯃꯨꯛꯇ ꯆꯠꯇ꯭ꯔꯤꯕꯒꯨꯝ ꯑꯐꯥ ꯑꯄꯨꯟꯅꯔꯦ, ꯆꯠꯄ ꯉꯝꯗ꯭ꯔꯦ꯫ ꯀꯔꯤ ꯅꯠꯇꯕ ꯋꯥꯗꯨꯗ ꯅꯨꯡꯁꯥ ꯊꯤꯔꯛꯏ꯫ ꯀꯣꯔꯧꯅ ꯋꯥꯡꯅ ꯀꯥꯔꯛꯂꯒ ꯆꯪꯅꯤꯡ ꯍꯦꯟꯅ ꯋꯥꯔꯛꯏ, ꯃꯇꯝ ꯁꯣꯏꯔꯒꯗ꯭ꯔꯥ ꯅꯤꯡꯕꯗꯒꯤ꯫ ꯄꯟꯊꯧꯀꯥꯗ ꯆꯪꯂꯛꯏ ꯇꯥꯛꯂꯨꯒꯦ ꯍꯥꯏꯅ꯫ ꯄꯥꯡꯒꯜ ꯁꯣꯟꯕꯤ ꯃꯉꯣꯟꯗ ꯏꯀꯥꯏꯕ ꯀꯧꯕꯅ ꯐꯤꯖꯤ ꯄꯥꯏꯗꯨꯅ ꯌꯥꯜꯂꯔꯦ, ꯇꯥꯛꯄ ꯉꯝꯗ꯭ꯔꯦ꯫ ꯈꯟꯕꯝꯈꯩ ꯈꯜꯂꯒ ꯃꯇꯥ ꯒꯥꯏꯅꯦꯝꯅꯩ ꯀꯧꯔꯨꯈꯤꯒꯦ ꯅꯤꯡꯂꯗꯨꯅ ꯃꯌꯨꯝꯗꯒꯤ ꯊꯣꯔꯛꯂꯦ꯫ ꯉꯔꯥꯡ ꯍꯥꯏꯅꯈꯤꯕ ꯃꯇꯨꯡ ꯏꯟꯅ ꯒꯥꯏꯅꯦꯝꯅꯩ ꯃꯇꯥꯁꯨ ꯌꯧꯔꯛꯂꯦ꯫ ꯆꯪꯅꯤꯡꯅ ꯃꯇꯥꯕꯨ ꯐꯪꯖꯔꯕꯗ ꯑꯁꯨꯝꯅ ꯍꯥꯏꯔꯛꯏ, ꯅꯍꯥꯛ ꯂꯥꯛꯄ ꯌꯥꯝꯅ ꯐꯔꯦ꯫ ꯏꯄꯥꯒꯤ ꯃꯐꯝꯗ ꯄꯥꯎ ꯍꯪꯕ ꯉꯝꯗ꯭ꯔꯦ ꯑꯩꯍꯥꯛꯇꯤ꯫ ꯀꯔꯤꯒꯤꯅꯣ ꯏꯇꯥ? ꯑꯩꯅ ꯇꯥꯛꯄ ꯉꯝꯖꯗ꯭ꯔꯕ ꯆꯠꯂꯨꯒꯦ ꯍꯥꯏꯕꯗꯨ? ꯀꯔꯤꯒꯤ ꯌꯥꯔꯛꯂꯣꯏꯗ꯭ꯔꯥ? ꯑꯗꯨꯁꯨ ꯈꯪꯗ꯭ꯔꯤ꯫ ꯅꯍꯥꯛꯅ ꯑꯃꯨꯛꯇ ꯍꯥꯏꯅꯕꯤꯌꯨ ꯌꯥꯔꯛꯅꯕ꯫ ꯑꯩꯅ ꯍꯦꯟꯅ ꯀꯤꯖꯔꯦ ꯅꯪꯒꯤ ꯅꯇꯧꯁꯤꯗꯤ꯫ ꯀꯔꯤꯁꯨ ꯍꯥꯏꯔꯛꯂꯣꯏ, ꯏꯀꯥꯏꯗꯨꯅ ꯉꯝꯗꯕꯅꯤ꯫ ꯑꯃꯨꯛꯇ ꯍꯥꯏꯅꯕꯤꯌꯨ ꯀꯩꯗꯧꯕꯒꯦ? ꯒꯥꯏꯅꯦꯝꯅꯩꯅ ꯉꯥꯏꯍꯥꯛ ꯈꯜꯂꯒ ꯍꯥꯏꯔꯛꯏ, ꯑꯩꯕꯨ ꯍꯣꯔꯦꯟ ꯂꯩꯔꯥꯡ ꯈꯨꯟꯕ ꯌꯥꯎꯍꯜꯂꯣꯏꯗ꯭ꯔꯥ? ꯑꯗꯨ ꯑꯣꯏꯔꯕꯗꯤ ꯍꯥꯏꯕꯤꯒꯦ꯫ ꯅꯍꯥꯛꯅ ꯍꯥꯏꯕꯇ ꯌꯥꯖꯒꯦ, ꯍꯥꯏꯗ ꯍꯥꯏꯕꯤꯌꯨ꯫ ꯒꯥꯏꯅꯦꯝꯅꯩ ꯃꯇꯥꯕꯨ ꯌꯦꯡꯂꯒ ꯅꯣꯛꯂꯛꯏ꯫ ꯃꯇꯥꯒꯤ ꯃꯇꯧꯕꯨ ꯎꯔꯒ ꯍꯥꯟꯅꯗꯒꯤ ꯍꯦꯟꯅ ꯅꯨꯡꯁꯤꯈ꯭ꯔꯦ꯫ ꯐꯔꯦ ꯌꯥꯕꯤꯔꯗꯨꯅ ꯈꯨꯂꯥꯛꯄꯒꯤ ꯀꯥꯗ ꯆꯪꯂꯛꯏ꯫ ꯆꯪꯅꯤꯡꯅ ꯂꯣꯟꯅ ꯃꯄꯥꯒꯤ ꯃꯄꯥꯎ ꯇꯥꯔꯤ꯫ ꯃꯇꯥꯅ ꯍꯥꯏꯖꯔꯛꯏ, ꯄꯟꯊꯧ ꯉꯥꯏꯕꯋꯣ, ꯇꯥꯔꯤꯕ꯭ꯔꯥ ꯈꯨꯂꯥꯛꯄ? ꯉꯁꯤꯗꯤ ꯑꯩꯈꯣꯏ ꯆꯤꯡꯗ ꯀꯥꯔꯨꯒꯦ ꯂꯩꯔꯥꯡ ꯊꯤꯕ꯫ ꯈꯨꯂꯥꯛꯄꯅ ꯍꯪꯂꯛꯏ, ꯀꯅꯥꯒ ꯆꯠꯀꯗꯧꯕ? ꯆꯪꯅꯤꯡꯅ ꯃꯊꯟꯇ ꯁꯣꯟꯖꯔꯛꯏ, ꯌꯥꯔꯛꯎꯕ ꯈꯣꯏꯎꯝꯕꯣ꯫ ꯃꯇꯥꯅ ꯈꯨꯝꯂꯛꯏ, ꯄꯥꯔꯤ ꯏꯕꯨꯡꯒꯅꯤ꯫ ꯆꯠꯂꯨ ꯆꯠꯂꯨ, ꯀꯨꯏꯅꯗꯤ ꯂꯩꯊꯣꯛꯂꯛꯀꯅꯨ꯫ ꯒꯥꯏꯅꯦꯝꯅꯩ ꯅꯣꯛꯇꯨꯅ ꯊꯣꯛꯂꯛꯂꯦ꯫
ꯆꯪꯅꯤꯡ ꯈꯣꯝꯕꯤꯅ ꯑꯉꯥꯎꯕꯤꯒꯨꯝ ꯃꯇꯥꯕꯨ ꯀꯣꯜꯂꯤ ꯀꯣꯟꯗꯨꯅ ꯆꯨꯞꯆꯩ ꯋꯥꯗꯤ ꯑꯃꯠꯇ ꯉꯥꯡꯅꯗꯦ ꯃꯇꯥꯅ ꯃꯇꯧ ꯑꯗꯨꯗ ꯊꯤꯛ ꯊꯤꯛ ꯅꯣꯛꯂꯛꯏ ꯆꯪꯅꯤꯡꯅ ꯃꯇꯥꯒꯤ ꯃꯆꯤꯜ ꯃꯦꯟꯁꯤꯜꯂꯤ ꯁꯨꯃꯥꯡ ꯌꯧꯔꯛꯂꯦ ꯑꯅꯤꯃꯛ ꯄꯔꯞ ꯄꯔꯞ ꯊꯣꯛꯃꯤꯟꯅꯔꯛꯏ ꯄꯨꯈ꯭ꯔꯤ ꯃꯄꯥꯟ ꯌꯧꯔꯕꯗ ꯆꯪꯅꯤꯡꯅ ꯃꯇꯥꯕꯨ ꯑꯃꯨꯛ ꯈꯥꯝꯂꯦ ꯍꯥꯏꯔꯛꯏ ꯁꯣꯏꯔꯦ ꯏꯇꯥ ꯉꯔꯥꯡꯗꯤ ꯅꯕꯨꯡꯗꯨ ꯑꯩꯅ ꯍꯧꯔꯛꯀꯦ ꯍꯥꯏꯔꯝꯃꯤ ꯀꯝꯗꯧꯅꯤ ꯃꯥꯅ ꯊꯣꯛꯄ ꯂꯥꯛꯆꯒꯅꯤꯗ ꯅꯤꯄꯥꯅꯤꯗꯅ ꯃꯥꯁꯨ ꯑꯩꯗꯧꯅ ꯏꯀꯥꯏ ꯊꯤꯒꯜꯂꯤꯅꯤ ꯍꯧꯔꯨꯗ꯭ꯔꯕꯗꯤ ꯂꯥꯛꯀꯅꯤ ꯊꯥꯖꯗꯦ ꯑꯗꯨꯗꯤ ꯅꯍꯥꯛ ꯀꯧꯔꯨꯔꯣ ꯑꯩꯍꯥꯛ ꯁꯤꯗ ꯉꯥꯏꯔꯝꯃꯒꯦ ꯅꯍꯥꯛ ꯌꯥꯎꯗ꯭ꯔꯕꯗꯤ ꯌꯥꯔꯛꯂꯣꯏ ꯅꯤꯄꯥ ꯃꯑꯣꯡ ꯑꯃꯅꯤ ꯑꯗꯨ ꯑꯣꯏꯔꯕꯗꯤ ꯆꯠꯂꯨꯔꯁꯤ ꯄꯥꯔꯤꯒꯤ ꯃꯌꯨꯝꯂꯣꯝꯗ ꯃꯈꯣꯏ ꯑꯅꯤꯃꯛ ꯆꯠꯈ꯭ꯔꯦ ꯌꯧꯁꯤꯜꯂꯛꯂꯦ ꯆꯪꯅꯤꯡ ꯈꯣꯡ ꯊꯥꯡꯕ ꯊꯣꯛꯂꯛꯇꯦ ꯄꯥꯔꯤꯒꯤ ꯌꯨꯝꯗ ꯆꯪꯈꯤꯗꯕ ꯀꯨꯏꯈ꯭ꯔꯦ ꯆꯪꯅꯤꯡꯅ ꯏꯇꯥ ꯑꯩꯕꯨ ꯃꯤꯒꯤꯗ ꯆꯪꯍꯟꯒꯅꯨꯕ ꯅꯍꯥꯛꯅ ꯈꯔ ꯍꯧꯕꯤꯔꯨ ꯀꯔꯤ ꯍꯥꯏꯕꯒꯦ ꯅꯪꯅ ꯍꯧꯒꯦ ꯍꯥꯏꯔꯝꯂꯒ ꯑꯩꯅ ꯀꯔꯝ ꯍꯧꯒꯅꯤ ꯑꯩꯗ ꯌꯥꯎꯖꯔꯔꯣꯏ ꯅꯈꯣꯏ ꯑꯅꯤ ꯆꯠꯂꯨꯔꯣ ꯌꯥꯎꯗꯕ ꯌꯥꯔꯣꯏ ꯀꯔꯤꯁꯨ ꯍꯥꯏꯔꯛꯀꯗꯧꯕ ꯅꯠꯇꯤꯌꯦ ꯑꯩꯅ ꯍꯥꯏꯔꯛꯄꯅꯤ ꯍꯥꯏꯌꯨ ꯅꯍꯥꯛꯅ ꯍꯥꯏꯕꯗꯤ ꯀꯩꯗꯧꯏ ꯅꯍꯥꯛꯁꯦ ꯂꯥꯏꯃ ꯐꯖꯗꯦ ꯏꯃꯥ ꯄꯥꯝꯍꯩꯕꯤꯕꯨ ꯏꯀꯥꯏꯗꯨꯅ ꯇꯧꯕꯅꯤ ꯑꯩꯕꯨꯗꯤ ꯏꯀꯥꯏꯒꯅꯨ ꯍꯥꯏꯔꯤꯕ꯭ꯔꯥ ꯈꯠꯅꯔꯕ꯭ꯔꯥ ꯈꯠꯅꯔꯒꯕꯨ ꯆꯠꯃꯤꯟꯅꯁꯤ ꯍꯧꯒꯗ꯭ꯔꯥ ꯑꯉꯥꯎꯕꯤ ꯆꯪꯕꯗꯤ ꯆꯪꯃꯤꯟꯅꯁꯤ ꯑꯩꯍꯥꯛ ꯍꯥꯏꯕꯤꯒꯦ ꯑꯅꯤꯃꯛ ꯆꯪꯂꯛꯂꯦ ꯄꯥꯔꯤꯅ ꯑꯅꯤꯗꯨꯕꯨ ꯍꯦꯛ ꯎꯕꯗ ꯈꯪꯄ꯭ꯔꯦꯛ ꯈꯪꯈ꯭ꯔꯦ ꯂꯥꯛꯂꯦꯗꯅ ꯁꯤꯗꯤ ꯃꯊꯟꯇ ꯁꯣꯜꯂꯤ ꯎꯁꯤꯟꯅꯈꯤꯗ꯭ꯔꯦ ꯀꯧꯕ ꯂꯥꯛꯄ ꯉꯝꯈꯤꯗ꯭ꯔꯦ ꯆꯦꯟꯈ꯭ꯔꯁꯤꯔꯗꯨꯝ ꯈꯜꯂꯛꯏ ꯄꯥꯝꯍꯩꯕꯤ ꯃꯃꯥꯅ ꯆꯪꯅꯤꯡꯕꯨ ꯎꯕꯗ ꯇꯔꯥꯝ ꯇꯔꯥꯝ ꯀꯧꯁꯤꯟꯕꯤꯔꯛꯏ ꯆꯪꯅꯤꯡ ꯒꯥꯏꯅꯦꯝꯅꯩ ꯀꯔꯤꯒꯤꯅꯣ ꯅꯕꯥꯅꯤꯅ ꯑꯁꯨꯛ ꯉꯟꯅ ꯈꯨꯂꯥꯛꯄꯅ ꯀꯔꯤ ꯍꯥꯏꯔꯒꯦ ꯆꯪꯅꯤꯡꯅ ꯃꯇꯥꯗ ꯈꯨꯖꯤꯟꯅ ꯁꯤꯛꯏ ꯃꯇꯥꯅ ꯈꯨꯝꯃꯤ ꯏꯕꯨꯡꯕꯨ ꯍꯧꯒꯦ ꯂꯥꯛꯄꯅꯤ ꯀꯔꯤꯒꯤꯅꯣ ꯏꯇꯥꯒ ꯑꯩꯈꯣꯏ ꯑꯅꯤꯕꯨ ꯆꯤꯡꯗ ꯂꯩ ꯊꯤꯕ ꯄꯨꯕꯤꯒꯦ ꯍꯥꯏꯔꯝꯃꯤ ꯑꯗꯨꯒꯤꯅꯤ ꯃꯇꯥꯗ ꯆꯨꯝꯕ꯭ꯔꯥ ꯍꯥꯏꯅ ꯑꯣꯟꯁꯤꯜꯂꯛꯏ ꯄꯥꯝꯍꯩꯕꯤꯅ ꯍꯪꯂꯛꯏ ꯀꯔꯤ ꯆꯤꯡꯗ ꯆꯠꯀꯗꯧꯕ ꯑꯩꯈꯣꯏꯗꯤ ꯈꯪꯗꯦ ꯏꯕꯨꯡꯅ ꯈꯪꯂꯤꯒꯅꯤ ꯄꯥꯔꯤ ꯂꯩꯐꯝ ꯈꯪꯗ꯭ꯔꯦ ꯃꯃꯥꯅ ꯍꯪꯂꯛꯏ ꯄꯥꯔꯤ ꯒꯥꯏꯅꯦꯝꯅꯩꯅ ꯍꯥꯏꯔꯤꯕꯁꯤ ꯇꯥꯕ꯭ꯔꯥ ꯑꯩꯅ ꯍꯧꯕ ꯅꯠꯇꯦ ꯆꯪꯅꯤꯡꯅꯅꯤ ꯏꯆꯥꯎ ꯆꯥꯎꯅ ꯆꯦꯜꯂꯛꯏ ꯃꯃꯥꯕꯨ ꯏꯀꯥꯏꯕꯗꯒꯤ ꯆꯠꯂꯨꯔꯣꯗꯅ ꯃꯤꯗꯤ ꯂꯥꯛꯂꯦ ꯄꯥꯔꯤ ꯁꯤꯡ ꯈꯥꯏꯕ ꯇꯣꯛꯇꯨꯅ ꯏꯃꯨꯡꯗ ꯆꯪꯁꯤꯟꯈ꯭ꯔꯦ ꯏꯁꯤꯡ ꯃꯅꯝ ꯆꯨꯔꯕ ꯉꯥꯕꯣꯡ ꯑꯃ ꯏꯜꯂꯗꯨꯅ ꯑꯃꯨꯛ ꯊꯣꯛꯂꯛꯂꯦ ꯃꯃꯥꯗꯁꯨ ꯇꯥꯛꯂꯝꯗꯦ ꯅꯨꯄꯤ ꯃꯆꯥ ꯑꯅꯤꯗꯨꯒ ꯂꯣꯏꯅꯈ꯭ꯔꯦ ꯄꯥꯝꯍꯩꯕꯤꯅ ꯌꯦꯡꯍꯧꯏ ꯑꯍꯨꯝꯗꯨꯕꯨ ꯃꯥꯒꯤ ꯀꯪꯂꯕ ꯊꯃꯣꯏꯗ ꯇꯥꯛꯂꯨꯗꯅ ꯂꯥꯛꯆꯕ ꯅꯨꯡꯁꯤ ꯏꯍꯨꯟ ꯐꯥꯎꯔꯛꯏ ꯈꯪꯍꯧꯗꯅ ꯃꯄꯤ ꯁꯤꯟꯊꯔꯛꯏ ꯄꯥꯔꯤꯕꯨ ꯈꯥꯝꯕ ꯉꯝꯍꯧꯗ꯭ꯔꯦ ꯑꯍꯥꯡꯕ ꯂꯝꯕꯤ ꯇꯥꯔꯛꯂꯕꯗ ꯆꯪꯅꯤꯡꯅ ꯍꯥꯏꯔꯛꯏ ꯑꯗꯨ ꯑꯣꯏꯔꯦꯀꯣ ꯅꯨꯄꯥ ꯃꯥꯟꯗꯦꯗ ꯅꯍꯥꯛꯅ ꯍꯧꯕꯝꯈꯩ ꯍꯧꯕꯤꯔꯒ ꯑꯩꯉꯣꯟꯗ ꯀꯔꯤꯒꯤ ꯇꯥꯏꯁꯤꯜꯂꯤ ꯑꯩꯗꯤ ꯆꯠꯂꯅꯨꯁꯤ ꯍꯥꯏꯕꯅꯤ ꯅꯈꯣꯏꯅ ꯄꯨꯕꯤꯌꯨ ꯃꯍꯥꯏꯗꯣ ꯅꯨꯡꯉꯥꯏꯔꯦꯗ ꯑꯇꯥꯕꯅ ꯇꯥꯔꯒ ꯅꯣꯛꯀꯅꯤ ꯑꯎꯕꯅ ꯏꯀꯥꯏ ꯍꯥꯏꯕꯗꯨꯅꯤ ꯑꯗꯨꯝꯅꯀ ꯍꯥꯏꯖꯅꯨ ꯉꯁꯤꯁꯨ ꯅꯈꯣꯏꯅ ꯍꯧꯔꯤꯕꯁꯤꯗꯤ ꯑꯗꯨꯅꯕꯨ ꯍꯥꯏꯕꯅꯤ ꯑꯩꯁꯨ ꯆꯠꯅꯤꯡꯗ꯭ꯔꯕꯅꯤ ꯑꯁꯨꯝꯅ ꯍꯥꯏꯔꯝꯒꯅꯤ ꯈꯟꯕꯗ ꯍꯥꯏꯖꯤꯜꯂꯨꯔꯕꯒꯤ ꯃꯔꯥꯛꯂꯕꯅꯤ ꯁꯥꯎꯅꯨ ꯆꯪꯅꯤꯡ ꯑꯩꯅ ꯂꯥꯜꯂꯕꯅꯤ ꯏꯃꯥꯕꯨ ꯏꯀꯥꯏꯕꯗꯒꯤ ꯋꯥ ꯁꯣꯏꯈ꯭ꯔꯕꯅꯤ ꯄꯨꯛꯅꯤꯡ ꯌꯥꯝꯅ ꯅꯨꯡꯁꯤ ꯅꯨꯄꯥ ꯑꯣꯏꯕꯅ ꯑꯗꯨꯝꯅ ꯂꯩꯊꯣꯛꯄ ꯍꯧꯅꯗꯦ ꯄꯥꯔꯤ ꯅꯨꯡꯁꯥ ꯊꯤꯈ꯭ꯔꯦ ꯃꯍꯥꯛꯅ ꯂꯥꯜꯂꯨꯕ ꯑꯣꯏꯕꯗꯒꯤ ꯆꯪꯅꯤꯡ ꯃꯋꯥꯍꯩ ꯃꯈꯩꯗ ꯁꯥꯎꯖꯕꯅꯤ ꯄꯥꯈꯪꯒꯤ ꯃꯁꯛ ꯎꯔꯨꯕꯗ ꯃꯄꯨꯛꯅꯤꯡ ꯐꯥꯎꯔꯨꯕ ꯉꯝꯈꯤꯗꯦ ꯃꯈꯣꯏ ꯑꯍꯨꯝꯃꯛ ꯇꯨꯃꯤꯟ ꯇꯨꯃꯤꯟ ꯂꯩꯅꯈ꯭ꯔꯦ ꯂꯝꯈꯥꯏ ꯑꯃ ꯌꯧꯔꯛꯂꯦ ꯄꯤꯛꯂꯕ ꯂꯝꯕꯤ ꯑꯃꯅ ꯂꯣꯛꯆꯥꯎꯔꯣꯝꯗ ꯆꯠꯈ꯭ꯔꯤ ꯑꯇꯣꯞꯄ ꯑꯃꯅ ꯑꯇꯣꯞꯄ ꯆꯤꯡꯃꯥꯏ ꯇꯝꯈ꯭ꯔꯤ ꯆꯤꯡꯃꯥꯏ ꯇꯝꯕ ꯑꯗꯣꯝꯗ ꯄꯥꯔꯤꯅ ꯂꯝꯕꯤ ꯆꯤꯡꯂꯛꯏ ꯂꯝꯕꯤ ꯅꯥꯛ ꯌꯦꯠ ꯑꯅꯤꯗ ꯆꯤꯡꯒꯤ ꯂꯩꯔꯥꯡ ꯀꯌꯥꯅ ꯃꯨꯅ ꯃꯨꯅ ꯌꯦꯡꯂꯛꯏ ꯃꯥꯂꯪꯕꯁꯨ ꯃꯇꯨꯡ ꯏꯜꯂꯛꯂꯤ ꯂꯩꯔꯥꯡ ꯍꯦꯛꯄ ꯌꯥꯎꯔꯨꯒꯦ ꯍꯥꯏꯕꯒꯤ ꯃꯇꯥꯅꯤ ꯄꯥꯔꯤꯅ ꯍꯥꯏꯔꯛꯏ ꯀꯔꯤ ꯂꯩ ꯊꯤꯔꯨꯅꯤ ꯆꯪꯅꯤꯡ ꯑꯩꯈꯣꯏꯗꯤ ꯈꯪꯗꯦ ꯅꯍꯥꯛꯅ ꯅꯨꯄꯥꯅꯤ ꯅꯍꯥꯛꯀꯤ ꯅꯇꯨꯡ ꯏꯜꯂꯛꯄꯅꯤ
ngarang aina chingdagi u thambal ama purakpada mawal mawal khanbadu ningsinguko nahakna helaktrabasu kayabu kuina satpa ngamgadagi mathanta kemduna mangjaba haibaduni adugidamak warubani aihakna ningolgi punsiga karisu khenade khalluduna nahakti napan phavini ipana khunbuni singel nadom satpini lairang apanbini lairangmak oiravasu tangjaningai leite nahakidi maduna aubagini kumhai yengbagi wanidana kumhai natte asengbani ngasi aiga loinana singda chatkadobani haiba khulakpana khanghobra khanghowi itana taklambani nahakna takpati kaidowi nahakna ngasai imada chenbado hoi lakpagidi lakle amuk hankhigedobasi oire aina kiribadi karigino imana sauramgadra saudi sauroi aina ikaijaba changningna namduna pubani hek hayo aisu yauraro nangsu horen lakpana hanglaga aina pubani haina khumgadra khumdabadi awoiba waba adumna khumlabadi aihak nakhoida matung amuk lakpa ngamlaro laktravasu phai aina lakpa haibaduni kari haibage ita apangbi matada tainaraki matana khumjai changhandrabadi kamdongni namduna changani pamhaibi imada ibungna kawi haina taklaga hek loire ani adugi marakta pari naitom taragi tasengna nungsa thikre changningna amuk hairagi maitai leibak haibadu phajai haida khulakpi inemna nahak wari ama tarabra kari wari khamba thoibigi moirang haiba adugi onthokna nungsikrebo khambadu yamna laire hai mahakna nungsijaba thoibi haibidu ningthogi machani hai khambado onthokna wakhre thoibi haibi adugi pari nupatana wajaba haunai nupigi thoibina amuk henna wakhre adugi hairurabadi karigisu waroi nupadi masa panba uchekni nupina ponda yokpini sekta seksillaklaga nupidi mama mapagi matung illi nupana leptuna lehoba mataba nupa adugi maram chatna oirini nupibu apangbini haiduna maran pisilliba adubudi khangnarakkanidana kari haige ita gainemnai khumpham khangdraduna matada munna yengi chingmai ama fangle mafam adu onthokna ningthijai sajibu thagi makmaini makchinda satpi leirangsu ngasi fauba masatna leihou phavi singthrau leipal kayana amamam ani ani chongna hauri u thambal leirangna korau temsingnaraki leirangi leinamna maikai mari thankhre leihi pamba khoimu leigi leinam phangbada chatpham paivam khangkhidre chinggi ureina kayamani melei leisna nongjumpal kwaklei yerumlei samjirei oibada singel nachom semdravasu masana nachom oiravi leirangi makhal makhanni singel leisak leichu amata tinade kanagumba leikol sembana machan chana harambagum ningthijai mafam adugi awang pangbada yangang lavi ising chaivi amana lokchap tamna saitharakli korau mayok oibana liklang parengna choina tarakpadu mangaikre chingi chingmaiga oibane nungsanaga langbane pukning hunavagi masakni mafam adu yaurabada singel manbi changningsu lairanglakta tiningle chatpa ngamdre matada hairaki ita mafam asida pothakisi singel leinam puba malang khangon okhisi kari haibage phare ita pari ibung ngaihak pothakisine asup phajaba mafam sidi aidi ubu ujadri singel leirangna thanna satpane yengbagi penni ningdre leirang leisak khallu singel charong hekpige pari na hairaki gainem nain aikhoi su yaujage ngaihak potharaga changning leidi laibu lairi ising chaibi asi yeng isiel thatkhrabada sauna chaitharak libasi lekha tamna gainem nain
ꯄꯥꯡꯒꯜ ꯐꯕꯒꯤ ꯍꯧꯅꯕꯅꯤ ꯏꯇꯥ ꯄꯥꯔꯤꯅ ꯑꯩꯍꯥꯛ ꯇꯥꯎꯖꯤꯡ ꯍꯩꯔꯥꯡ ꯊꯤꯔꯨꯒꯦ ꯅꯈꯣꯏ ꯑꯅꯤ ꯐꯝꯂꯝꯈꯣ ꯆꯪꯅꯤꯡꯅ ꯀꯌꯥ ꯂꯥꯞꯅ ꯆꯠꯀꯗꯕꯅꯣ ꯅꯇꯨꯡ ꯏꯜꯂꯛꯀꯦ ꯑꯩꯈꯣꯏꯁꯨ ꯀꯣꯔꯧ ꯃꯩꯁꯥ ꯂꯥꯡꯂꯒ ꯍꯨꯃꯥꯡ ꯂꯩꯔꯤꯛ ꯂꯥꯡꯒꯅꯤ ꯑꯁꯤꯗ ꯐꯝꯗꯨꯅ ꯂꯩꯔꯝꯃꯨ ꯍꯥꯏꯔꯝꯂꯒ ꯄꯥꯔꯤ ꯅꯣꯡꯆꯨꯞ ꯄꯥꯡꯅ ꯀꯥꯈ꯭ꯔꯦ